ꯆꯍꯤ 4, ꯍꯟꯗꯛꯀꯤ ꯇꯥꯔꯝꯁꯤꯗ ꯆꯍꯤ 4 ꯍꯧꯈ꯭ꯔꯕꯁꯤꯗ ꯆꯍꯤ ꯈꯨꯗꯤꯡꯒꯤ ꯄ꯭ꯔꯣꯒ꯭ꯔꯥꯝ ꯁꯦꯝꯗ꯭ꯔꯕ, ꯂꯝꯕꯤ ꯁꯦꯝꯅꯕ ꯄ꯭ꯔꯣꯒ꯭ꯔꯥꯝ ꯂꯩꯇ꯭ꯔꯕ, ꯑꯗꯒꯤ ꯗꯤꯕꯂꯞꯃꯦꯟ ꯇꯧꯅꯅꯕ ꯂꯧꯎ ꯁꯤꯡꯎꯕꯒꯤ ꯑꯋꯥ ꯑꯅꯥ ꯃꯌꯥꯝꯒꯤ ꯄ꯭ꯔꯣꯒ꯭ꯔꯥꯝ ꯑꯃꯠꯇ ꯁꯦꯝꯗ꯭ꯔꯕ, ꯂꯥꯛꯏꯕ ꯕꯖꯦꯠ ꯁꯦꯟꯗꯨꯅ ꯃꯌꯥꯝ ꯂꯨꯠ ꯇꯧꯕꯒꯤ, ꯑꯗꯒꯤ ꯁꯥꯌꯦꯟ ꯉꯥꯌꯦꯟꯅꯕꯒꯤꯗ ꯇꯧꯔꯕ, ꯂꯥꯏꯔꯕ ꯄ꯭ꯔꯖꯥꯁꯤꯡꯒꯤ ꯍꯤꯡꯐꯝ ꯂꯩꯇ꯭ꯔꯕ, ꯂꯥꯏꯔꯤꯛ ꯍꯩꯔꯕ ꯀꯌꯥꯅ ꯉꯁꯤ ꯊꯕꯛ ꯐꯪꯗꯕꯒꯤ ꯀꯣꯛꯇ ꯈꯨꯠ ꯍꯥꯞꯇꯅ ꯆꯦꯟꯅꯔꯕ, ꯃꯤꯁꯤ ꯃꯤꯅꯥ, ꯂꯣ ꯑꯦꯟ ꯑꯣꯔꯗꯔ ꯉꯥꯛꯄ ꯉꯝꯗꯕ꯫ ꯀꯪꯒ꯭ꯔꯦꯁꯀꯤ ꯁꯔꯀꯥꯔ ꯄꯥꯜꯂꯤꯉꯩꯗꯗꯤ ꯑꯗꯨꯝ ꯈꯔ ꯂꯤꯂꯣꯡꯁꯨ ꯑꯩꯈꯣꯏ ꯆꯥꯎꯈꯠ ꯊꯧꯔꯥꯡꯁꯤ ꯈꯔꯗꯤ ꯂꯩꯔꯝꯒꯅꯤ ꯑꯗꯨꯝ ꯈꯟꯈꯤꯑꯕ꯫ ꯑꯗꯨꯒ ꯀꯪꯒ꯭ꯔꯦꯁ ꯍꯦꯛ ꯂꯩꯇꯕꯗꯩꯗꯤ ꯄꯨꯔꯥ ꯑꯩꯈꯣꯏꯒꯤ ꯇꯨꯃꯤꯠ ꯀꯥꯡ ꯄꯥꯏꯗꯕ, ꯑꯗꯒꯤ ꯗꯤꯕꯂꯞꯃꯦꯟ ꯂꯩꯇꯕ, ꯂꯝꯕꯤ ꯊꯣꯡ ꯂꯩꯇꯕꯁꯦ ꯃꯁꯤ ꯂꯤꯂꯣꯡꯁꯤꯗꯩꯁꯤꯗꯁꯨ ꯑꯃ ꯑꯣꯏꯔꯦ꯫ ꯃꯁꯤ ꯑꯣꯟꯂꯤ ꯂꯤꯂꯣꯡ ꯈꯛꯇꯗꯤ ꯅꯠꯇꯦ, ꯃꯅꯤꯄꯨꯔ ꯃꯐꯝ ꯈꯨꯗꯤꯡꯃꯛꯇ ꯋꯥꯔꯦ, ꯈꯝ ꯊꯦꯡꯅ ꯋꯥꯔꯦ, ꯅꯍꯥꯁꯤꯡ ꯊꯕꯛ ꯐꯪꯗ꯭ꯔꯦ, ꯑꯗꯒꯤ ꯂꯝꯕꯤ ꯊꯣꯡ ꯐꯠꯇ꯭ꯔꯦ, ꯂꯝꯕꯤ ꯈꯨꯗꯤꯡꯃꯛ ꯇꯧꯈꯥꯏꯔꯦ, ꯑꯩꯒꯤ ꯀꯦꯟꯗ꯭ꯔ ꯃꯤꯒꯤ ꯀꯦꯟꯗ꯭ꯔ꯫ ꯀꯔꯤꯒꯤ? ꯑꯩꯒꯤ ꯀꯦꯟꯗ꯭ꯔ ꯃꯤꯒꯤ ꯀꯦꯟꯗ꯭ꯔ ꯈꯥꯏꯗꯅ ꯂꯝꯕꯤ ꯊꯣꯡ ꯐꯠꯂꯛꯇ꯭ꯔꯤꯕꯁꯦ ꯁꯔꯀꯥꯔꯅ ꯗꯤꯕꯂꯞꯃꯦꯟ ꯇꯧꯗꯕꯩꯅꯦꯕ, ꯁꯔꯀꯥꯔꯅ ꯄ꯭ꯔꯣꯒ꯭ꯔꯥꯝ ꯁꯦꯝꯗꯕꯩꯅꯦꯕ꯫ ꯃꯁꯤꯗꯕꯨ ꯀꯔꯤ ꯑꯩꯈꯣꯏꯅ ꯁꯔꯀꯥꯔ ꯑꯁꯤꯗꯒꯤ ꯑꯁꯥ ꯇꯧꯈꯤꯒꯗꯒꯦ ꯍꯥꯏꯅ ꯈꯜꯂꯒꯗꯤ ꯃꯁꯤ ꯁꯨꯡꯂꯩ ꯂꯩꯇꯦ ꯑꯁꯥ ꯇꯧꯅꯤꯡꯉꯥꯏ꯫ ꯂꯩꯀꯥꯏ ꯑꯁꯤꯒꯤꯗꯤ ꯅꯍꯥꯔꯣꯜ ꯀꯌꯥ ꯁꯦꯝꯒꯠꯄꯒꯤ ꯑꯃꯗꯤ ꯇꯣꯉꯥꯟ ꯇꯣꯉꯥꯟꯕ ꯑꯐꯕ ꯋꯥꯈꯜ ꯀꯌꯥ ꯊꯣꯛꯂꯛꯄꯒꯤ ꯍꯧꯔꯛꯐꯝ ꯑꯣꯏꯕ ꯅꯨꯃꯤꯠ ꯑꯗꯨ ꯑꯣꯏꯔꯒꯅꯤ꯫ ꯉꯁꯤꯒꯤ ꯑꯁꯤꯒꯨꯝꯂꯕ ꯗꯥꯏꯃꯟ ꯌꯨꯠ ꯀ꯭ꯂꯕ ꯄꯕ꯭ꯂꯤꯛ ꯒ꯭ꯔꯥꯎꯟ, ꯂꯤꯂꯣꯡ ꯂꯩꯍꯥꯎꯈꯣꯡ ꯃꯃꯩ ꯁꯤꯒꯤ ꯂꯝ ꯑꯁꯤ ꯁꯥꯟꯅꯕꯒꯤꯗꯃꯛꯇ ꯀꯠꯊꯣꯛꯄ ꯄ꯭ꯔꯣꯒ꯭ꯔꯥꯝ ꯑꯃꯁꯨꯡ ꯉꯁꯤꯒꯤ ꯀ꯭ꯔꯤꯀꯦꯠ ꯇꯣꯔꯅꯥꯃꯦꯟ ꯑꯁꯤꯒꯤ ꯐꯥꯏꯅꯦꯜ ꯃꯦꯠꯆ ꯑꯁꯤꯗ ꯑꯩꯅ ꯗꯥꯏꯁꯇ ꯂꯦꯡꯁꯤꯟꯕꯤꯔꯤꯕ ꯃꯌꯥꯝ, ꯑꯩꯒꯤ ꯏꯅꯥꯎ ꯑꯜꯍꯥꯖ ꯗꯥꯛꯇꯔ ꯃꯨꯍꯝꯃꯗ ꯔꯤꯌꯥꯖꯨꯗꯤꯟ ꯈꯥꯟ, ꯍꯧꯖꯤꯛ ꯍꯧꯖꯤꯛꯇꯤ ꯑꯩꯈꯣꯏꯒꯤ ꯄꯥꯋꯔ ꯗꯤꯄꯥꯔꯠꯃꯦꯟꯗ ꯊꯕꯛ ꯇꯧꯕꯤꯔꯤꯕ, ꯑꯩꯅ ꯏꯀꯥꯏ ꯈꯨꯝꯅꯖꯔꯤ꯫ ꯑꯃꯁꯨꯡ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯁꯤꯡ, MD ꯁꯨꯀꯨꯔ ꯑꯂꯤ, ꯏꯀꯥꯏ ꯈꯨꯝꯅꯖꯔꯤꯕ ESDC ꯃꯣꯔꯦ, ꯑꯃꯗꯤ ꯑꯩꯒꯤ ꯑꯣꯖꯥ ꯁꯅꯥꯇꯣꯝꯕ, ꯁ꯭ꯄꯣꯔꯠꯁꯀꯤ ꯃꯌꯥꯝ ꯑꯃ, ꯃꯌꯥꯝꯁꯤ ꯑꯣꯔꯒꯅꯥꯏꯖ ꯇꯧꯕꯤꯕ ꯑꯃꯁꯨꯡ ꯃꯇꯦꯡ ꯄꯥꯡꯕꯤꯕ ꯏꯀꯥꯏ ꯈꯨꯝꯅꯖꯔꯤ꯫ ꯊꯣꯏꯗꯣꯛ ꯍꯦꯟꯗꯣꯛꯅ ꯋꯥꯍꯥꯖꯨꯗꯤꯟ ꯏꯀꯥꯏ ꯈꯨꯝꯅꯖꯔꯤꯕ, ꯑꯃꯗꯤ ꯁꯌꯤꯗ ꯁꯨꯜꯇꯥꯟ ꯍꯕꯤꯕ, ꯂꯣꯏꯅꯅ ꯗꯥꯛꯇꯔ ꯔꯤꯌꯥꯖ ꯈꯥꯟ, ꯁꯦꯅꯤꯌꯔ CMO, JNIMS, ꯑꯩꯒ ꯂꯥꯛꯃꯤꯟꯅꯕ ꯑꯩꯒꯤ ꯏꯅꯥꯎ ꯚꯨꯄꯦꯟꯗ ꯃꯩꯇꯩ, ꯑꯃꯁꯨꯡ ꯑꯇꯩ ꯑꯇꯩ ꯗꯥꯏꯁꯇ ꯂꯦꯡꯁꯤꯟꯕꯤꯔꯤꯕ, ꯊꯣꯏꯗꯣꯛ ꯍꯦꯟꯗꯣꯛꯅ ꯑꯩꯈꯣꯏꯒꯤ ꯕ꯭ꯂꯣꯛ ꯀꯪꯒ꯭ꯔꯦꯁ ꯀꯃꯤꯇꯤ ꯂꯤꯂꯣꯡꯒꯤꯁꯨ ꯏꯃꯥꯃꯨꯗꯤꯟ ꯑꯩꯅ ꯏꯀꯥꯏ ꯈꯨꯝꯅꯖꯕ ꯎꯠꯆꯔꯤ, ꯑꯃꯁꯨꯡ ꯃꯤꯡ ꯑꯣꯏꯅ ꯂꯣꯏꯅ ꯄꯟꯖꯗ꯭ꯔꯕꯁꯨ ꯂꯦꯡꯁꯤꯟꯕꯤꯔꯤꯕ ꯃꯌꯥꯝ ꯑꯃꯗꯤ ꯑꯀꯣꯏꯕꯗ ꯂꯩꯕꯤꯔꯤꯕ ꯂꯩꯀꯥꯏꯁꯤꯒꯤ ꯑꯍꯜ ꯂꯃꯟ, ꯏꯆꯤꯟ ꯏꯅꯥꯎ, ꯏꯆꯦ ꯏꯆꯟ, ꯃꯧꯔꯨꯕꯤ, ꯃꯧꯂꯥꯅꯥ, ꯍꯥꯖꯤ, ꯃꯨꯟꯁꯤ ꯃꯌꯥꯝ ꯄꯨꯝꯅꯃꯛ ꯑꯩꯅ ꯁꯂꯥꯝꯒ ꯂꯣꯏꯅꯅ ꯏꯀꯥꯏ ꯈꯨꯝꯅꯖꯕ ꯎꯠꯆꯔꯤ꯫ ꯉꯁꯤꯒꯤ ꯌꯥꯝ ꯅꯨꯡꯉꯥꯏꯔꯤꯕꯁꯦ ꯃꯌꯥꯝ, ꯑꯩꯈꯣꯏ ꯒ꯭ꯔꯥꯎꯟ ꯑꯃ, ꯃꯐꯝ ꯑꯁꯤ ꯑꯩꯒꯤ ꯏꯌꯥꯝꯕ ꯇꯥ ꯑꯕꯗꯨꯜꯂꯥꯅ ꯃꯐꯝ ꯑꯁꯤ ꯄꯨꯊꯣꯛꯄꯤꯔꯦ ꯍꯥꯏꯔꯒ ꯆꯍꯤ ꯈꯔ ꯃꯌꯥꯝ ꯁꯥꯟꯅ ꯈꯣꯠꯅꯕꯒꯤ ꯊꯕꯛ ꯇꯧꯕ, ꯃꯁꯤꯒꯤ ꯃꯔꯨꯑꯣꯏꯅ ꯑꯩꯒꯤ ꯏꯅꯥꯎ ꯔꯤꯌꯥꯖꯨꯗꯤꯟꯅ ꯃꯌꯥꯝꯒꯤ ꯑꯆꯪꯕ ꯀꯩꯀꯩ ꯄꯨꯊꯣꯛꯄꯤꯕ, ꯒ꯭ꯔꯥꯎꯟ ꯁꯦꯝꯕꯤꯕ, ꯃꯩ ꯊꯥꯟꯕꯤꯕ ꯃꯌꯥꯝ ꯁꯥꯟꯅꯕ ꯈꯛꯀꯤ ꯈꯜꯂꯒ ꯃꯌꯥꯝꯁꯤ ꯁꯦꯝꯕꯤꯕꯁꯤ ꯑꯁꯨꯛꯀꯤ ꯃꯇꯤꯛ ꯄꯨꯛꯅꯤꯡ ꯊꯧꯒꯠꯅꯤꯡꯉꯥꯏꯅꯤ꯫ ꯑꯩꯅ ꯊꯥꯒꯠꯆꯕ ꯐꯣꯡꯗꯣꯛꯆꯔꯤ꯫ ꯉꯁꯤ ꯂꯤꯂꯣꯡꯒꯤ ꯑꯣꯏꯅꯗꯤ ꯑꯩꯈꯣꯏ ꯃꯌꯥꯝ ꯁꯥꯟꯅꯕ ꯈꯣꯠꯅꯕꯒꯤ ꯆꯥꯡꯁꯤ ꯌꯥꯝꯅ ꯋꯥꯠꯂꯦ꯫ ꯍꯥꯏꯕꯗꯤ ꯑꯩꯈꯣꯏꯒꯤ ꯅꯤꯡꯊꯝ ꯅꯣꯡ ꯂꯩꯇ꯭ꯔꯕ ꯀꯥꯟꯗ, ꯅꯤꯡꯊꯝꯒꯤ ꯃꯇꯝꯗ ꯂꯧꯁꯤꯡ ꯂꯣꯏꯅꯈ꯭ꯔꯀꯥꯟꯗ ꯂꯧꯕꯨꯛꯇ ꯈꯔ ꯁꯥꯟꯅꯕ, ꯃꯁꯤꯅꯗꯤ ꯑꯩꯈꯣꯏꯒꯤ ꯑꯐꯕ ꯅꯦꯁꯅꯦꯜꯒꯤ, ꯏꯟꯇꯔꯅꯦꯁꯅꯦꯜꯒꯤ ꯁꯥꯟꯅꯔꯣꯏ ꯀꯌꯥ ꯄꯨꯊꯣꯛꯄ ꯉꯝꯃꯣꯏ꯫ ꯉꯁꯤ ꯑꯁꯤꯒꯨꯝꯕ ꯋꯥꯈꯜ ꯑꯃ, ꯃꯁꯤ ꯍꯧꯔꯛꯂꯤꯕ ꯅꯍꯥꯔꯣꯜꯁꯤꯡꯁꯤꯗꯤ ꯊꯥꯏꯅꯒꯤ ꯃꯇꯝꯒ ꯃꯥꯟꯅꯗ꯭ꯔꯦ ꯍꯧꯖꯤꯛꯁꯤ꯫ ꯍꯧꯖꯤꯛꯀꯤ ꯃꯇꯝꯁꯤꯗꯤ ꯖꯦꯟ ꯖꯤꯒꯤ ꯃꯇꯝ ꯍꯥꯏꯕ ꯇꯥꯔꯦ꯫ ꯅꯍꯥꯔꯣꯜꯁꯤꯡ, ꯂꯥꯏꯔꯤꯛ ꯂꯥꯏꯁꯨ, ꯂꯥꯏꯔꯤꯛ ꯍꯧꯔꯛꯏꯕ ꯅꯍꯥꯔꯣꯜꯁꯤꯡꯒꯤ ꯋꯥꯈꯜꯂꯣꯟꯁꯤꯡꯁꯤꯗꯤ ꯑꯐꯕ ꯋꯥꯈꯜ, ꯑꯗꯒꯤ ꯁ꯭ꯄꯣꯔꯠꯁꯀꯤ, then ꯑꯐꯕ ꯍꯛꯆꯥꯡ ꯑꯃꯗꯤ ꯁꯃꯥꯖ ꯑꯁꯤꯗ ꯑꯍꯣꯡꯕ ꯄꯣꯔꯛꯄ ꯑꯗꯨꯒꯨꯝꯕꯒꯤ ꯋꯥꯈꯜꯁꯤ ꯃꯌꯥꯝ ꯑꯃ ꯅꯍꯥꯔꯁꯤꯡ, ꯂꯥꯏꯔꯤꯛ ꯂꯥꯏꯁꯨ ꯍꯩꯔꯕ ꯃꯌꯥꯝꯁꯤꯡꯁꯤꯗ ꯈꯜꯂꯦꯕ꯫ ꯑꯗꯨꯅ ꯉꯁꯤ ꯂꯤꯂꯣꯡ ꯆꯥꯎꯈ꯭ꯔꯕ ꯖꯒꯥ ꯁꯤꯗꯩꯁꯤꯗ ꯒ꯭ꯔꯥꯎꯟ ꯑꯃ ꯐꯖꯅ ꯂꯩꯕ ꯉꯝꯗꯕꯁꯤꯁꯨ ꯌꯥꯝꯅ ꯂꯥꯏꯕꯛ ꯊꯤꯕꯅꯤ꯫ ꯃꯔꯝ ꯑꯗꯨꯅ ꯃꯁꯤ ꯍꯧꯖꯤꯛ ꯃꯇꯝ ꯈꯔ, ꯆꯍꯤ ꯈꯔꯒꯤ ꯑꯣꯏꯔꯕꯁꯨ ꯄꯥꯔꯃꯤꯅꯦꯟꯁꯨ ꯂꯥꯛꯀꯅꯤ ꯍꯥꯏꯕꯒꯤ ꯊꯥꯖꯕ ꯑꯩꯒꯤ ꯏꯅꯥꯎ ꯔꯤꯌꯥꯖꯨꯗꯤꯟꯅ ꯃꯌꯥꯝꯒꯤ ꯁꯥꯟꯅꯔꯣꯏꯁꯤꯡꯒꯤꯗꯃꯛꯇ ꯈꯜꯂꯒ ꯇꯧꯕꯤꯔꯤ꯫ ꯃꯁꯤ ꯄꯨꯝꯅꯃꯛ ꯑꯁꯤ ꯔꯥꯖꯅꯤꯇꯤꯒꯤ ꯑꯗꯨꯒꯨꯝꯕ will ꯂꯩꯇꯕꯒꯤꯅꯤ, ꯂꯩꯇ꯭ꯔꯤꯕ ꯃꯌꯥꯝꯁꯤꯡꯁꯦ꯫ ꯇꯁꯦꯡꯅ ꯑꯩꯈꯣꯏꯒꯤ ꯄꯣꯂꯤꯇꯤꯀꯦꯜ will ꯂꯩꯔꯕꯗꯤ ꯄꯣꯂꯤꯇꯤꯁꯤꯌꯥꯟꯁꯤꯡ ꯍꯧꯈꯤꯕ ꯃꯌꯥꯝ ꯑꯃ, ꯃꯟꯇ꯭ꯔꯤ, MLA ꯀꯌꯥ ꯍꯧꯈꯤꯕ ꯃꯌꯥꯝꯁꯤꯡꯁꯤꯅꯁꯨ ꯁꯦꯝꯕꯤꯔꯒꯗꯤ ꯁꯣꯏꯗꯅ ꯂꯩꯒꯅꯤ ꯍꯥꯏꯅꯗꯤ ꯈꯜꯂꯤ꯫ ꯑꯗꯨꯕꯨ ꯍꯥꯟꯅ ꯀꯌꯥ ꯂꯩꯈꯤꯗ꯭ꯔꯕꯁꯨ ꯑꯅꯧꯕ ꯑꯁꯥ ꯈꯔ ꯂꯥꯛꯄꯁꯤꯃꯗꯤ ꯕꯁꯟꯇꯒꯤ ꯌꯦꯅꯤꯡ ꯍꯨꯜꯂꯛꯄꯅꯤ ꯍꯥꯏꯅ ꯈꯜꯂꯤ꯫ ꯃꯔꯝ ꯑꯁꯤꯅ ꯃꯁꯤꯅ ꯁꯣꯏꯗꯅ ꯑꯐꯕ ꯄꯣꯖꯤꯇꯤꯚ ꯑꯣꯏꯕ ꯋꯥꯈꯜ ꯂꯥꯛꯀꯅꯤ ꯍꯥꯏꯅ ꯈꯜꯂꯤ꯫ ꯃꯌꯥꯝꯅ ꯍꯥꯏꯅꯩ ꯑꯃꯁꯨꯡ ꯑꯩꯈꯣꯏ ꯄꯨꯝꯅꯃꯛꯅ ꯈꯪꯉꯤ, ꯁ꯭ꯄꯣꯔꯠꯁ ꯏꯟꯐ꯭ꯔꯥꯁ꯭ꯇ꯭ꯔꯛꯆꯔ, ꯅꯍꯥꯁꯤꯡ ꯁꯥꯟꯅ ꯈꯣꯠꯅꯕ, ꯁꯤꯒꯨꯝꯕ ꯃꯌꯥꯝ ꯑꯃꯗ ꯄꯩꯁꯥ ꯊꯥꯗꯕ, ꯏꯟꯐ꯭ꯔꯥꯁ꯭ꯇ꯭ꯔꯛꯆꯔ ꯁꯦꯝꯒꯠꯄ, ꯒ꯭ꯔꯥꯎꯟ ꯁꯦꯝꯒꯠꯄ, ꯃꯁꯤꯗꯤ ꯃꯁꯤꯒꯤ ꯏꯟꯚꯦꯁꯠꯃꯦꯟꯠ ꯌꯥꯝꯕ ꯆꯥꯎꯕꯅ ꯑꯃꯅꯤ꯫ ꯃꯁꯤ ꯌꯥꯅꯕ ꯍꯣꯠꯅꯔꯛꯏꯕꯁꯤꯗꯤ ꯑꯆꯧꯕ, it's a long term investment ꯑꯃꯅꯤ꯫ ꯃꯔꯝꯗꯤ ꯃꯁꯤꯗ ꯍꯧꯔꯛꯂꯤꯕ ꯅꯍꯥꯔꯣꯜꯁꯤꯡꯗ ꯃꯔꯣꯟ ꯃꯔꯣꯟ ꯀꯌꯥꯁꯤꯗ ꯃꯁꯥ ꯃꯎ ꯐꯕ, ꯑꯗꯒꯤ ꯁꯥꯟꯅ ꯈꯣꯠꯅꯕꯗꯒꯤ ꯑꯐꯕ ꯁꯥꯟꯅꯔꯣꯏ ꯃꯌꯥꯝ ꯑꯃ ꯄꯨꯊꯣꯛꯑꯦ ꯍꯥꯏꯔꯒ ꯊꯕꯛ ꯐꯪꯕ, ꯑꯗꯒꯤ ꯂꯝꯗꯝ ꯑꯁꯤꯗ ꯇꯤꯡꯖꯪ ꯀꯥꯏꯖꯪꯗꯕ ꯁꯥꯟꯅꯔꯣꯏ ꯀꯌꯥ ꯃꯌꯥꯝꯁꯤꯡ ꯑꯁꯤ ꯗꯤꯁꯤꯄ꯭ꯂꯤꯟ, ꯑꯗꯒꯤ ꯃꯣꯔꯦꯜ ꯗꯤꯕꯂꯞꯃꯦꯟ ꯃꯌꯥꯝ ꯑꯁꯤ ꯑꯩꯈꯣꯏꯒꯤ ꯁ꯭ꯄꯣꯔꯠꯁꯀꯤ ꯑꯦꯛꯇꯤꯚꯤꯇꯤ ꯃꯌꯥꯝꯁꯤꯡꯁꯤꯅ ꯀꯥꯟꯅꯕ ꯄꯤꯌꯦꯕ꯫ ꯑꯗꯨꯅ ꯃꯔꯝ ꯑꯣꯏꯔꯀꯥꯟꯗ ꯁꯤꯒꯨꯝꯕ ꯇꯦꯂꯦꯟꯠ ꯃꯌꯥꯝ ꯑꯃ ꯅꯍꯥ ꯏꯆꯥꯅꯨꯄꯤ ꯑꯗꯒꯤ ꯅꯍꯥ ꯃꯌꯥꯝ ꯇꯧꯔꯀꯥꯟꯗ ꯑꯩꯈꯣꯏꯅ ꯄꯨꯟꯕ ꯏꯟꯇꯔꯇꯦꯟꯃꯦꯟ, ꯁ꯭ꯄꯣꯔꯠꯁ ꯑꯦꯛꯇꯤꯚꯤꯇꯤ ꯑꯣꯔꯒꯅꯥꯏꯖꯤꯡ ꯇꯧꯕ, ꯑꯗꯒꯤ ꯄ꯭ꯔꯣꯒ꯭ꯔꯥꯝ ꯀꯟꯗꯛ ꯇꯧꯕ, ꯑꯗꯒꯤ ꯁꯥꯟꯅꯔꯣꯏ ꯃꯌꯥꯝ ꯑꯃ ꯄꯨꯊꯣꯛꯄꯁꯤꯗꯤ ꯍꯟꯗ꯭ꯔꯦꯗꯁ ꯑꯣꯐ ꯍꯟꯗ꯭ꯔꯦꯗꯁ ꯑꯣꯐ ꯑꯩꯈꯣꯏꯒꯤ ꯀꯥꯟꯅꯕ ꯃꯌꯥꯝꯁꯤꯡꯁꯤꯗꯤ ꯃꯁꯤꯗꯤ ꯂꯤꯃꯤꯠ ꯂꯩꯇꯦ꯫ ꯃꯔꯝ ꯑꯗꯨꯅ ꯃꯁꯤꯒꯤ ꯄꯥꯔꯁꯅꯦꯂꯤꯇꯤ ꯑꯗꯒꯤ ꯇꯣꯉꯥꯟ ꯇꯣꯉꯥꯟꯕ ꯁ꯭ꯄꯣꯔꯠꯁ ꯗꯤꯕꯂꯞꯃꯦꯟ ꯃꯌꯥꯝꯁꯤꯡꯁꯤꯗꯤ ꯍꯥꯏꯕꯒꯤ ꯉꯝꯈꯩ, ꯆꯥꯡꯗꯝꯅꯕꯒꯤ ꯉꯝꯈꯩ ꯂꯩꯇꯦ꯫ ꯃꯔꯝ ꯑꯗꯨꯅ ꯉꯁꯤꯃꯛ ꯋꯥꯈꯜ ꯑꯃ ꯄꯨꯊꯣꯔꯛꯑꯀꯥꯟꯗ ꯃꯤꯌꯥꯝꯒꯤ ꯁꯦꯕꯥ ꯊꯕꯛ ꯇꯧꯒꯅꯤ ꯍꯥꯏꯅ ꯊꯣꯛꯂꯛꯄ ꯑꯃꯁꯨꯡ ꯃꯁꯤꯅ ꯃꯤꯌꯥꯝꯒꯤ ꯀꯥꯟꯅꯕ ꯑꯣꯏꯒꯅꯤ ꯍꯥꯏꯅ ꯈꯜꯂꯀꯥꯟꯗ ꯂꯝ ꯑꯁꯤꯕꯨꯁꯨ ꯄꯨꯊꯣꯛꯄꯤꯔꯤꯕ ꯑꯃꯁꯨꯡ ꯃꯗꯨꯒꯤ ꯑꯦꯛꯁꯄꯦꯟꯗꯤꯆꯔ ꯃꯌꯥꯝ ꯄꯨꯊꯣꯛꯄꯤꯔꯤꯕꯁꯤꯗꯤ ꯊꯥꯒꯠꯄꯒꯤ ꯉꯝꯈꯩ ꯂꯩꯇꯅ ꯊꯥꯒꯠꯆꯔꯤ꯫ ꯃꯁꯤꯅ ꯁꯣꯏꯗꯅ ꯂꯝꯗꯝ ꯑꯁꯤꯒꯤ ꯑꯐꯕ ꯌꯨꯝꯕꯤꯔꯦꯜ ꯑꯣꯏꯕ ꯅꯍꯥ ꯀꯌꯥ ꯁꯦꯝꯒꯠꯂꯛꯀꯅꯤ ꯍꯥꯏꯕꯒꯤ ꯑꯆꯦꯠꯄ ꯊꯥꯖꯩ꯫ ꯃꯁꯤꯒꯤ ꯑꯁꯤꯒꯨꯝꯕ ꯂꯣꯏꯅꯅ ꯗꯥꯏꯃꯟ ꯌꯨꯊ ꯀ꯭ꯂꯕ ꯍꯥꯏꯗꯅ ꯑꯩꯈꯣꯏꯒꯤ ꯀ꯭ꯂꯕ ꯑꯃ ꯇꯧꯔꯀꯥꯟꯗ ꯃꯁꯤꯒꯤ ꯃꯌꯥꯝ ꯑꯣꯔꯒꯅꯥꯏꯖ ꯇꯧꯕꯤꯔꯤꯕ ꯃꯌꯥꯝꯁꯤꯁꯨ ꯑꯗꯨꯛꯀꯤ ꯃꯇꯤꯛ ꯊꯥꯒꯠꯆꯩ꯫ ꯃꯁꯤ ꯉꯁꯤꯗꯤ ꯀꯪꯒ꯭ꯔꯦꯁꯀꯤ ꯁꯔꯀꯥꯔ ꯄꯥꯜꯂꯤꯉꯩꯗꯗꯤ ꯑꯗꯨꯝ ꯈꯔ ꯂꯤꯂꯣꯡꯁꯨ ꯑꯩꯈꯣꯏ ꯆꯥꯎꯈꯠ ꯊꯧꯔꯥꯡꯁꯤ ꯈꯔꯗꯤ ꯂꯩꯔꯝꯒꯅꯤ ꯑꯗꯨꯝ ꯈꯟꯈꯤꯑꯕ꯫ ꯑꯗꯨꯒ ꯀꯪꯒ꯭ꯔꯦꯁ ꯍꯦꯛ ꯂꯩꯇꯕꯗꯩꯗꯤ ꯄꯨꯔꯥ ꯑꯩꯈꯣꯏꯒꯤ ꯇꯨꯃꯤꯠ ꯀꯥꯡ ꯄꯥꯏꯗꯕ, ꯑꯗꯒꯤ ꯗꯤꯕꯂꯞꯃꯦꯟ ꯂꯩꯇꯕ, ꯂꯝꯕꯤ ꯊꯣꯡ ꯂꯩꯇꯕꯁꯦ, ꯃꯁꯤ ꯂꯤꯂꯣꯡꯁꯤꯗꯩꯁꯤꯗꯁꯨ ꯑꯃ ꯑꯣꯏꯔꯦ꯫ ꯃꯁꯤ ꯑꯣꯟꯂꯤ ꯂꯤꯂꯣꯡ ꯈꯛꯇꯗꯤ ꯅꯠꯇꯦ, ꯃꯅꯤꯄꯨꯔ ꯃꯐꯝ ꯈꯨꯗꯤꯡꯃꯛꯇ ꯋꯥꯔꯦ, ꯈꯝ ꯊꯦꯡꯅ ꯋꯥꯔꯦ, ꯅꯍꯥꯁꯤꯡ ꯊꯕꯛ ꯐꯪꯗ꯭ꯔꯦ, ꯑꯗꯒꯤ ꯂꯝꯕꯤ ꯊꯣꯡ ꯐꯠꯇ꯭ꯔꯦ, ꯂꯝꯕꯤ ꯈꯨꯗꯤꯡꯃꯛ ꯇꯧꯈꯥꯏꯔꯦ, ꯑꯩꯒꯤ ꯀꯦꯟꯗ꯭ꯔ, ꯃꯤꯒꯤ ꯀꯦꯟꯗ꯭ꯔ, ꯀꯔꯤꯒꯤ? ꯑꯩꯒꯤ ꯀꯦꯟꯗ꯭ꯔ, ꯃꯤꯒꯤ ꯀꯦꯟꯗ꯭ꯔ ꯈꯥꯏꯗꯅ ꯂꯝꯕꯤ ꯊꯣꯡ ꯐꯠꯂꯛꯇ꯭ꯔꯤꯕꯁꯦ ꯁꯔꯀꯥꯔꯅ ꯗꯤꯕꯂꯞꯃꯦꯟ ꯇꯧꯗꯕꯩꯅꯦꯕ, ꯁꯔꯀꯥꯔꯅ ꯄ꯭ꯔꯣꯒ꯭ꯔꯥꯝ ꯁꯦꯝꯗꯕꯩꯅꯦꯕ꯫ ꯃꯁꯤꯗꯕꯨ ꯀꯔꯤ ꯑꯩꯈꯣꯏꯅ ꯁꯔꯀꯥꯔ ꯑꯁꯤꯗꯒꯤ ꯑꯁꯥ ꯇꯧꯈꯤꯒꯗꯒꯦ ꯍꯥꯏꯅ ꯈꯜꯂꯒꯗꯤ ꯃꯁꯤ ꯁꯨꯡꯂꯩ ꯂꯩꯇꯦ ꯑꯁꯥ ꯇꯧꯅꯤꯡꯉꯥꯏ꯫ ꯃꯔꯝ ꯑꯁꯤꯅ ꯆꯍꯤ 4, ꯍꯟꯗꯛꯀꯤ ꯇꯥꯔꯝꯁꯤꯗ ꯆꯍꯤ 4 ꯍꯧꯈ꯭ꯔꯕꯁꯤꯗ ꯆꯍꯤ ꯈꯨꯗꯤꯡꯒꯤ ꯄ꯭ꯔꯣꯒ꯭ꯔꯥꯝ ꯁꯦꯝꯗ꯭ꯔꯕ, ꯂꯝꯕꯤ ꯁꯦꯝꯅꯕ ꯄ꯭ꯔꯣꯒ꯭ꯔꯥꯝ ꯂꯩꯇ꯭ꯔꯕ, ꯑꯗꯒꯤ ꯗꯤꯕꯂꯞꯃꯦꯟ ꯇꯧꯅꯅꯕ ꯂꯧꯎ ꯁꯤꯡꯎꯕꯒꯤ ꯑꯋꯥ ꯑꯅꯥ ꯃꯌꯥꯝꯒꯤ ꯄ꯭ꯔꯣꯒ꯭ꯔꯥꯝ ꯑꯃꯠꯇ ꯁꯦꯝꯗ꯭ꯔꯕ, ꯂꯥꯛꯏꯕ ꯕꯖꯦꯠ ꯁꯦꯟꯗꯨꯅ ꯃꯌꯥꯝ ꯂꯨꯠ ꯇꯧꯕꯒꯤ, ꯑꯗꯒꯤ ꯁꯥꯌꯦꯟ ꯉꯥꯌꯦꯟꯅꯅꯕꯒꯤꯗ ꯇꯧꯔꯕ, ꯂꯥꯏꯔꯕ ꯄ꯭ꯔꯖꯥꯁꯤꯡꯒꯤ ꯍꯤꯡꯐꯝ ꯂꯩꯇ꯭ꯔꯕ, ꯂꯥꯏꯔꯤꯛ ꯍꯩꯔꯕ ꯀꯌꯥꯅ ꯉꯁꯤ ꯊꯕꯛ ꯐꯪꯗꯕꯒꯤ ꯀꯣꯛꯇ ꯈꯨꯠ ꯍꯥꯞꯇꯅ ꯆꯦꯟꯅꯔꯕ, ꯃꯤꯁꯤ ꯃꯤꯅꯥ ꯂꯣ ꯑꯦꯟ ꯑꯣꯔꯗꯔ ꯉꯥꯛꯄ ꯉꯝꯗ꯭ꯔꯕ ꯂꯝꯗꯝ ꯑꯁꯤꯒꯤ ꯄ꯭ꯔꯖꯥꯁꯤꯡꯁꯦ ꯑꯩꯈꯣꯏ ꯑꯥꯔꯊ ꯂꯩꯇ꯭ꯔꯕ ꯑꯩꯈꯣꯏ ꯁꯤꯇꯤꯖꯦꯟ, ꯚꯥꯔꯠꯀꯤ ꯁꯤꯇꯤꯖꯦꯟ, ꯃꯅꯤꯄꯨꯔꯒꯤ ꯄ꯭ꯔꯖꯥꯁꯤꯡ ꯑꯁꯦ ꯃꯁꯤ ꯑꯗꯨꯛꯀꯤ ꯈꯝ ꯊꯦꯡꯅ ꯋꯥꯔꯦ꯫ ꯐꯥꯏꯅꯥꯟꯁꯤꯌꯦꯜ ꯀ꯭ꯔꯥꯏꯁꯤꯁ, ꯁ꯭ꯀꯤꯝ ꯂꯥꯛꯄ ꯈꯨꯗꯤꯡꯃꯛꯁꯦ ꯃꯥꯡꯍꯟꯕ, ꯂꯨꯠ ꯇꯧꯕ, ꯏꯃꯨꯡ ꯃꯅꯨꯡꯒꯤ ꯑꯣꯏꯅꯕ ꯍꯣꯠꯅꯕꯗ ꯉꯁꯤꯗꯤ ꯂꯩꯉꯥꯛ ꯑꯁꯤꯒꯤ ꯑꯗꯨꯒꯨꯝꯕ ꯃꯆꯠ ꯑꯣꯏꯔꯤ꯫ ꯃꯔꯝ ꯑꯁꯤꯅ ꯑꯩꯈꯣꯏ ꯑꯐꯕ ꯁꯃꯥꯖ ꯑꯃꯒꯤꯗꯃꯛ, ꯑꯐꯕ ꯇꯨꯡꯒꯤ ꯑꯗꯨꯒꯨꯝꯕ ꯚꯤꯖꯟ, ꯅꯍꯥꯁꯤꯡꯒꯤ ꯚꯤꯖꯟꯒꯤꯗꯃꯛꯇ, ꯅꯍꯥꯁꯤꯡ ꯊꯕꯛ ꯐꯪꯅꯅꯕꯒꯤꯗꯃꯛꯇ, ꯁ꯭ꯄꯣꯔꯠꯁꯀꯤ ꯑꯦꯛꯇꯤꯚꯤꯇꯤ ꯒ꯭ꯔꯥꯎꯟ ꯀꯌꯥ ꯀꯌꯥ ꯁꯦꯝꯒꯠꯅꯅꯕꯒꯤꯗꯃꯛꯇ, ꯁ꯭ꯄꯣꯔꯠꯁꯀꯤ ꯀꯝꯄ꯭ꯂꯦꯛꯁ ꯀꯌꯥ ꯁꯦꯝꯒꯠꯅꯕꯒꯤꯗꯃꯛꯇ, ꯑꯐꯕ ꯁꯃꯥꯖ ꯑꯃ ꯄꯨꯔꯛꯅꯕ ꯍꯣꯠꯅꯕ ꯃꯇꯝꯗ ꯑꯐꯕ ꯅꯍꯥ ꯂꯤꯗꯔ ꯃꯌꯥꯝ ꯑꯃ ꯁꯦꯝꯒꯠꯄꯁꯤ ꯇꯉꯥꯏꯐꯗꯕ ꯂꯩ꯫ ꯃꯔꯝ ꯑꯁꯤꯅ ꯑꯩꯈꯣꯏꯒꯤ ꯀꯪꯒ꯭ꯔꯦꯁ ꯄꯥꯔꯇꯤꯅꯁꯨ, ꯑꯩꯗꯤ ꯀꯪꯒ꯭ꯔꯦꯁ ꯄꯥꯔꯇꯤꯒꯤ ꯄ꯭ꯔꯁꯤꯗꯦꯟꯅꯤꯅ ꯀꯪꯒ꯭ꯔꯦꯁꯀꯤ ꯋꯥꯗꯤ ꯈꯔꯗꯤ ꯉꯥꯡꯗꯕ ꯌꯥꯔꯔꯣꯏ꯫ ꯂꯤꯂꯣꯡꯗꯤ ꯑꯩꯅ ꯌꯥꯝ ꯊꯥꯒꯠꯆꯩ꯫ ꯍꯟꯗꯛ ꯍꯧꯈꯤꯕꯅ ꯁꯥꯈꯤꯅꯤ ꯄꯥꯔꯂꯥꯃꯦꯟꯒꯤ ꯏꯂꯦꯛꯁꯟꯗ꯫ ꯑꯗꯨꯅ ꯑꯩꯈꯣꯏꯅ ꯊꯥꯗꯣꯛꯆꯔꯛꯄ ꯀꯦꯟꯗꯤꯗꯦꯠꯇꯣ ꯍꯦꯛꯇ ꯑꯐꯕ ꯐꯠꯇꯕ ꯊꯤꯗꯅ ꯍꯦꯛꯇ ꯍꯨꯞꯇꯅ ꯄꯤꯕꯤꯔꯣ, ꯁꯣꯏꯗꯅ ꯃꯅꯤꯄꯨꯔ ꯁꯥꯟꯇꯤ ꯂꯥꯛꯑꯅꯤ, ꯆꯥꯎꯈꯠꯄ ꯂꯥꯛꯑꯅꯤ, ꯁꯅꯥ ꯂꯥꯛꯑꯅꯤ, ꯂꯨꯄꯥ ꯂꯥꯛꯑꯅꯤ, ꯊꯕꯛ ꯂꯥꯛꯑꯅꯤ, ꯒ꯭ꯔꯥꯎꯟ ꯂꯥꯛꯑꯅꯤ, ꯂꯣꯏ ꯂꯥꯛꯑꯅꯤ, ꯂꯝꯕꯤ ꯂꯥꯛꯑꯅꯤ꯫ ꯑꯗꯨ ꯀꯥꯟꯗꯗ ꯃꯌꯥꯝꯁꯦ ꯈꯤꯇꯪ ꯇꯪꯗꯨ ꯂꯩꯇꯥꯕ ꯑꯣꯏꯒꯅꯤ ꯍꯥꯏꯅ ꯑꯩꯅ ꯈꯟꯖꯩ꯫ ꯉꯁꯤꯗꯤ ꯁꯥꯟꯅꯕꯒꯤ ꯃꯇꯝꯅꯤꯅ ꯊꯦꯡꯁꯨ ꯊꯦꯡꯖꯤꯜꯂꯛꯑꯦ, ꯅꯣꯡꯃ ꯐꯖꯅ ꯔꯥꯖꯅꯤꯇꯤꯒꯤ ꯇꯧꯕ ꯃꯇꯝꯗ ꯑꯩ ꯋꯥ ꯍꯥꯏꯖꯒꯦ꯫ ꯑꯗꯨꯕꯨ ꯁꯥꯟꯅꯔꯣꯏꯁꯤꯡꯒꯤꯗꯃꯛ ꯑꯃꯁꯨꯡ ꯑꯣꯔꯒꯅꯥꯏꯖꯤꯡ ꯀꯃꯤꯇꯤꯒꯤꯗꯃꯛ ꯈꯜꯂꯒ ꯂꯨꯄꯥ 30,000 ꯈꯛꯇꯪ ꯍꯥꯞꯆꯔꯝꯒꯦ꯫ ꯊꯥꯒꯠꯆꯔꯤ꯫ ꯖꯥꯏ ꯍꯤꯟ, ꯖꯥꯏ ꯃꯅꯤꯄꯨꯔ, ꯖꯥꯏ ꯂꯤꯂꯣꯡ, ꯑꯩꯈꯣꯏꯒꯤ ꯂꯩꯍꯥꯎꯈꯣꯡ ꯃꯃꯩ꯫ Thank you.